ꯍꯣꯝ ꯗꯤꯄꯥꯔꯠꯃꯦꯟꯠꯀꯤ ꯃꯥꯏꯀꯩꯗꯒꯤ ꯉꯔꯥꯡ ꯊꯣꯛꯈꯤꯕ SOP ꯒꯥꯏꯗꯂꯥꯏꯟꯁꯤꯡꯕꯨ ꯃꯍꯩꯔꯣꯏ ꯂꯨꯞ ꯇꯔꯨꯛ, ꯑꯦꯝꯁꯨ, ꯗꯦꯁꯥꯝ, ꯑꯦꯝꯁ, MSF, ꯁꯨꯛ ꯑꯃꯗꯤ KSAꯅ ꯌꯥꯅꯤꯡꯗꯕ ꯐꯣꯡꯗꯣꯔꯛꯂꯤ꯫ ꯐ꯭ꯂꯥꯏꯠꯇ ꯂꯥꯛꯂꯤꯕ ꯄꯦꯁꯦꯟꯖꯔꯁꯤꯡ ꯏꯟꯇꯔꯅꯦꯁꯅꯦꯜ ꯅꯠꯇ꯭ꯔꯒ ꯀꯝꯃ꯭ꯌꯨꯅꯤꯇꯤ ꯀ꯭ꯋꯥꯔꯦꯟꯇꯤꯟ ꯁꯦꯟꯇꯔꯁꯤꯡꯗ ꯊꯝꯒꯗꯕꯅꯤ꯫ ꯁ꯭ꯇꯦꯠ ꯑꯁꯤꯗ ꯀꯣꯚꯤꯗ-19ꯒꯤ ꯄꯣꯖꯤꯇꯤꯚ ꯀꯦꯁ ꯃꯁꯤꯡ ꯑꯁꯨꯛꯀꯤ ꯃꯇꯤꯛ ꯍꯦꯟꯒꯠꯂꯛꯄ ꯃꯇꯝ ꯑꯁꯤꯗ ꯐ꯭ꯂꯥꯏꯠꯇ ꯂꯥꯛꯄꯁꯤꯡ ꯆꯤꯡꯅꯕ ꯈꯛꯇꯃꯛ ꯑꯥꯏꯁꯣꯂꯦꯁꯟ ꯋꯥꯔꯗꯇ ꯊꯝꯂꯒ ꯑꯇꯩꯅ ꯍꯣꯝ ꯀ꯭ꯋꯥꯔꯦꯟꯇꯤꯟ ꯇꯧꯒꯅꯤ ꯍꯥꯏꯔꯝꯕ ꯂꯥꯏꯕꯛ ꯊꯤꯕꯅꯤ ꯍꯥꯏꯔꯤ꯫ COVID-19 Sub Committee, Management Committee, Block Level Sub Committeeꯁꯤꯡ ꯌꯥꯎꯕ ꯃꯤꯐꯝ ꯑꯃ ꯉꯁꯤ ꯃꯣꯔꯦ ꯄꯨꯂꯤꯁ IB ꯀꯝꯄ꯭ꯂꯦꯛꯁꯇ ꯄꯥꯡꯊꯣꯛꯈ꯭ꯔꯦ꯫ ꯉꯁꯤ ꯃꯤꯐꯝ ꯑꯗꯨꯗ ꯇꯦꯡꯅꯧꯄꯜ ꯀꯦꯟꯗ꯭ꯔꯒꯤ MLA D ꯀꯣꯔꯨꯡꯊꯥꯡ, Deputy Commissioner Tengnoupal M Rajkumar, SP Tengnoupal Th Bikramjit, Autonomous District Council Chandel Vice Chairman ꯇꯥꯡꯄꯥꯎ ꯃꯥꯇꯦ ꯑꯃꯗꯤ ADC ꯃꯦꯝꯕꯔꯁꯤꯡ, ꯃꯦꯗꯤꯀꯦꯜ ꯑꯣꯐꯤꯁꯤꯌꯦꯜꯁꯤꯡ ꯌꯥꯎꯅ ꯃꯣꯔꯦꯗ ꯂꯩꯕ ꯇꯣꯉꯥꯟ ꯇꯣꯉꯥꯟꯕ CSO ꯂꯤꯗꯔꯁꯤꯡ ꯁꯔꯨꯛ ꯌꯥꯈꯤ꯫ ꯑꯁꯥꯝꯗ ꯂꯦꯞꯄ ꯅꯥꯏꯗꯅ ꯀꯣꯚꯤꯗ-19 ꯄꯣꯖꯤꯇꯤꯚ ꯀꯦꯁ ꯍꯦꯟꯒꯠꯂꯛꯄ ꯂꯦꯞꯇ꯭ꯔꯤ꯫ ꯑꯁꯥꯝꯒꯤ ꯗꯤꯁꯇ꯭ꯔꯤꯛ 33ꯒꯤ ꯃꯅꯨꯡꯗ ꯙꯦꯃꯥꯖꯤ ꯗꯤꯁꯇ꯭ꯔꯤꯛ ꯈꯛꯇꯃꯛ ꯄꯣꯖꯤꯇꯤꯚ ꯀꯦꯁ ꯑꯣꯏꯗ꯭ꯔꯤ꯫ ꯍꯧꯖꯤꯛ ꯐꯥꯎꯕꯗ ꯁ꯭ꯇꯦꯠ ꯑꯁꯤꯒꯤ ꯃꯄꯥꯜꯗꯒꯤ ꯃꯤꯑꯣꯏ ꯒꯥꯔꯤꯗ 39,000 ꯑꯃꯁꯨꯡ ꯇ꯭ꯔꯦꯟꯗ 16,000 ꯆꯪꯂꯛꯈ꯭ꯔꯦ꯫ ꯃꯥꯂꯦꯝꯒꯤ ꯑꯣꯏꯅ ꯀꯣꯚꯤꯗ-19 ꯄꯣꯖꯤꯇꯤꯚ ꯑꯣꯏꯕ ꯃꯤꯁꯤꯡ 54,11,498 ꯁꯨꯈ꯭ꯔꯦ꯫ ꯂꯥꯏꯅꯥ ꯑꯁꯤꯅ ꯃꯔꯝ ꯑꯣꯏꯗꯨꯅ ꯂꯩꯈꯤꯗꯕ ꯃꯤꯁꯤꯡꯅ 3,45,122 ꯁꯨꯈ꯭ꯔꯦ꯫ ꯃꯥꯂꯦꯝꯒꯤ ꯂꯩꯕꯥꯛꯁꯤꯡꯒꯤ ꯃꯔꯛꯇ USꯅ ꯄꯣꯖꯤꯇꯤꯚ ꯑꯣꯏꯕ ꯃꯁꯤꯡ ꯈ꯭ꯋꯥꯏꯗꯒꯤ ꯌꯥꯝꯂꯤ꯫